ꯂꯣꯡꯖꯝ ꯅꯥꯔꯥꯟ ꯃꯩꯇꯩ, ꯏꯁꯣꯞ ꯈꯨꯡꯒꯪꯗ ꯄꯣꯛꯆꯕꯅꯤ꯫ ꯁꯤꯒꯨꯝꯂꯕ ꯏꯁꯣꯞ ꯈꯨꯜ ꯍꯥꯏꯕꯁꯤꯒꯤ ꯈꯨꯟꯒꯤ ꯃꯄꯨ, ꯈꯨꯟꯕꯨ ꯍꯥꯏꯕ ꯑꯃ ꯂꯥꯏ ꯍꯥꯛꯇꯛꯇꯒꯤ ꯈꯜꯂꯒ ꯂꯥꯛꯄ꯫ ꯃꯁꯤ ꯃꯩꯇꯩ ꯂꯥꯏꯅꯤꯡꯗ ꯈꯨꯟꯒꯤ ꯃꯄꯨ ꯈꯨꯟꯕꯨ ꯀꯧꯏ꯫ ꯍꯤꯟꯗꯨ ꯂꯥꯏꯅꯤꯡ ꯆꯠꯄꯁꯤꯡꯅ ꯃꯥꯒꯤ ꯃꯃꯤꯡꯁꯤ ꯒꯣꯄꯥꯜ ꯍꯤꯗꯪ ꯍꯥꯏꯅ ꯀꯧꯏ꯫ ꯁꯤꯒꯨꯝꯂꯕ ꯂꯥꯏꯒꯤ ꯂꯤꯛꯂꯝ ꯊꯧ ꯄꯨꯕꯁꯤ ꯑꯃꯒꯤ ꯍꯦꯛ ꯂꯩꯈꯤꯗꯕꯒ ꯑꯃ ꯍꯦꯛꯇ ꯈꯜꯂꯤ ꯈꯨꯟꯁꯤꯒꯤ꯫ ꯑꯗꯨ ꯑꯩꯈꯣꯏꯒꯤ ꯍꯥꯟꯅ ꯃꯃꯥꯡꯗ ꯄꯨꯕꯤꯔꯝꯕ ꯂꯩꯈꯤꯗ꯭ꯔꯕ ꯆꯅꯝ ꯁꯥꯒꯩꯗ ꯄꯣꯛꯆꯕ ꯀꯣꯂꯣꯏ ꯃꯤꯡꯂꯦꯟ ꯅꯨꯡꯁꯤꯕꯗꯤ ꯂꯩꯈꯤꯗ꯭ꯔꯕ ꯄꯟꯊꯧꯒꯤ ꯃꯃꯤꯡꯁꯤ ꯕꯤꯔ ꯍꯥꯏꯅ ꯀꯧꯏ꯫ ꯃꯥꯒꯤ ꯆꯍꯤꯁꯤ ꯂꯩꯈꯤꯗꯕꯗ ꯑꯩꯈꯣꯏꯅ ꯌꯦꯡꯉꯨꯕ ꯃꯇꯝꯗ ꯆꯍꯤ 92 ꯊꯥ 10, ꯑꯗꯨꯅꯗꯤ 93 ꯆꯪꯉꯦ꯫ ꯌꯥꯝꯅ ꯄꯨꯟꯁꯤꯕ ꯑꯍꯟꯅꯤ꯫ ꯁꯤꯅ ꯑꯩꯈꯣꯏꯒꯤ ꯈꯨꯟꯁꯤꯒꯤ ꯉꯍꯥꯟꯒꯤ ꯊꯧ ꯄꯨꯗꯨꯅ ꯂꯩꯕꯤꯔꯝꯕꯅꯤ꯫ ꯁꯤꯒꯨꯝꯂꯕ ꯄꯟꯊꯧꯁꯤꯅ ꯂꯩꯈꯤꯗꯕꯗꯒꯤ ꯃꯥꯒꯤ ꯃꯇꯨꯡꯗ ꯉꯁꯤꯁꯤ ꯃꯉꯥꯅꯤ ꯄꯥꯟꯕ, ꯉꯍꯥꯟ 30ꯅꯤ ꯄꯥꯟꯕ ꯊꯥꯁꯤꯗ ꯂꯩꯈꯤꯗꯕꯅꯤ꯫ ꯑꯗꯣ ꯉꯁꯤ ꯃꯉꯥꯅꯤ ꯄꯥꯟꯕ ꯅꯨꯃꯤꯠꯁꯤꯗ ꯃꯥꯒꯤ ꯃꯍꯨꯠ ꯃꯔꯦꯡ ꯍꯥꯡꯗꯅ ꯂꯩꯕ ꯌꯥꯗꯕꯅꯤꯅ, ꯃꯥꯒꯤ ꯃꯍꯨꯠꯇ ꯍꯨꯏꯗ꯭ꯔꯣꯝ ꯃꯉꯥꯡ ꯌꯦꯛ ꯁꯂꯥꯏꯗ ꯄꯣꯛꯆꯕ ꯏꯕꯣꯇꯣꯝꯕꯤ ꯍꯥꯏꯅ ꯀꯧꯕ ꯑꯩꯈꯣꯏꯒꯤ ꯃꯥꯝꯃꯁꯤꯅ ꯑꯃꯨꯛ ꯂꯩꯈꯤꯗ꯭ꯔꯕ ꯑꯩꯈꯣꯏꯒꯤ ꯄꯥꯕꯨꯡ ꯕꯤꯔꯒꯤ ꯃꯍꯨꯠ ꯁꯤꯜꯂꯒ ꯑꯩꯈꯣꯏꯒꯤ ꯃꯥꯝꯃ ꯏꯕꯣꯇꯣꯝꯕꯤꯁꯤꯅ ꯉꯁꯤꯕ ꯅꯨꯃꯤꯠꯁꯤꯗꯒꯤ ꯈꯨꯟꯁꯤꯒꯤ ꯈꯨꯟꯕꯨ, ꯍꯤꯟꯗꯨ ꯂꯥꯏꯅꯤꯡꯗ ꯍꯥꯏꯔꯒꯅ ꯒꯣꯄꯥꯜ ꯍꯤꯗꯪ ꯍꯥꯏꯕꯗꯣ ꯉꯁꯤꯗꯒꯤ ꯃꯥꯅ ꯑꯣꯏꯔꯦ꯫ ꯃꯗꯨꯒꯤꯗꯃꯛ ꯊꯧ ꯄꯥꯡꯗꯅ ꯉꯁꯤ ꯇꯧꯔꯤꯕꯁꯤ ꯀꯔꯤ ꯀꯧꯒꯦꯕꯨ ꯐꯝꯆꯥꯛ ꯈꯥꯡꯕ ꯍꯥꯏꯅ ꯀꯧꯏ꯫ ꯁꯨꯝꯅ ꯐꯝꯆꯥꯛ ꯈꯥꯡꯕꯒꯤ ꯊꯧꯔꯝꯁꯤ ꯇꯧꯗꯅ ꯑꯩꯈꯣꯏꯒꯤ ꯂꯩꯈꯤꯗ꯭ꯔꯕ ꯃꯃꯥꯡꯒꯤ ꯊꯧ ꯄꯨꯕꯤꯔꯝꯕ ꯄꯟꯊꯧ ꯏꯄꯥ ꯏꯕꯨꯡꯉꯣ ꯕꯤꯔꯒꯤ ꯉꯁꯤꯁꯤ ꯑꯩꯈꯣꯏ ꯇꯤꯜꯂꯤꯕ ꯃꯌꯥꯝꯅ ꯃꯤꯅꯤꯠ ꯑꯃ ꯑꯅꯤꯗꯪ ꯋꯥ ꯉꯥꯡꯗꯅ ꯂꯩꯈꯤꯗ꯭ꯔꯕꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯈꯤꯅꯕꯒꯤꯗꯃꯛ ꯑꯩꯈꯣꯏ ꯄꯨꯂꯞ ꯋꯥ ꯉꯥꯡꯗꯅ ꯑꯋꯥꯕ ꯐꯣꯡꯗꯣꯛꯃꯤꯟꯅꯔꯁꯤ꯫ ꯀꯔꯟ ꯏ ꯃꯔꯨ ꯁꯦꯟꯊꯣꯏꯕꯤ ꯀꯣꯡꯕ ꯀꯨꯝꯁꯨ ꯈꯣꯡꯃꯌꯥ ꯈꯣꯡ ꯆꯤꯡꯒꯣꯏ ꯅꯨꯡ ꯆꯤꯡ ꯅꯨꯡ ꯈꯣꯡ꯫ ꯅꯪꯕꯨꯅꯤ꯫ ꯍꯣꯔꯦꯟ ꯀꯣꯟꯅ ꯁꯦꯝꯁꯦ, ꯑꯝꯇ ꯊꯝꯈꯣ꯫ ꯃꯆꯤꯟꯁꯦ ꯁꯥꯡꯃꯟꯈ꯭ꯔꯦꯅꯦ, ꯔꯥꯖꯦꯟꯕꯨ꯫ ꯑꯁ, ꯁꯥꯔ ꯍꯥꯞꯄꯛꯀꯗꯣꯏꯅꯤ꯫ ꯐꯦꯁꯕꯨꯛ ꯂꯪꯈꯠꯂꯛꯀꯗ꯭ꯔꯥ ꯍꯥꯏꯁꯦ? ꯐꯦꯁꯕꯨꯛ꯫ ꯅꯨꯕꯤꯅ ꯌꯦꯜꯍꯧꯉꯩ ꯈꯨꯗꯣꯡꯉꯩ ꯈꯣꯡꯆꯨꯞ ꯄꯨꯔꯥꯊꯣꯡ ꯀꯩꯊꯣꯡ ꯂꯥꯏꯖꯤꯛ ꯏꯄꯥꯜ ꯂꯥꯟ꯫ ꯂꯩꯕ ꯆꯥꯎꯔꯕ ꯃꯄꯨꯒꯤ ꯂꯩꯀꯣꯜꯗ ꯂꯩꯔꯥꯡ ꯄꯥꯝꯕꯤ ꯑꯣꯏꯅ ꯍꯧꯗꯨꯅ꯫